ꯂꯤꯛꯂꯥꯏ ꯌꯥꯡꯕꯤꯅ ꯍꯥꯏꯔꯛꯏ, "ꯏꯕꯨꯡ ꯑꯅꯤ, ꯈꯨꯃꯥ ꯂꯩꯕꯥꯛ ꯑꯁꯤ ꯑꯩꯗꯤ ꯊꯥꯗꯣꯛꯇꯨꯅ ꯆꯠꯄ ꯉꯝꯈꯤꯔꯣꯏ꯫ ꯑꯌꯥꯡ ꯂꯩꯃ ꯄꯥꯟꯊꯣꯏꯕꯤ ꯏꯃꯥꯒꯤ ꯄꯥꯎꯇꯥꯛ ꯑꯗꯨ ꯏꯟꯗꯨꯅ ꯑꯄꯣꯛꯄ ꯄꯟꯊꯧ ꯏꯄꯥꯒꯤ ꯃꯥꯔ ꯈꯣꯡꯒꯨꯜ ꯑꯗꯨ ꯂꯤꯈꯤꯅꯤ꯫ ꯈꯨꯃꯥ ꯂꯩꯕꯥꯛꯁꯤꯗ ꯑꯩꯈꯣꯏꯕꯨ ꯄꯣꯛꯄ ꯄꯟꯊꯧ ꯑꯗꯨ ꯂꯩꯔꯤ꯫ ꯄꯟꯊꯧ ꯃꯥꯕꯨ ꯐꯪꯗ꯭ꯔꯤ ꯐꯥꯎꯕꯗꯤ ꯃꯐꯝ ꯑꯁꯤ ꯊꯥꯗꯣꯛꯇꯨꯅ ꯆꯠꯄ ꯉꯝꯈꯤꯔꯣꯏ꯫" ꯂꯤꯛꯂꯥꯏꯅꯨꯅ ꯑꯃꯨꯛ ꯍꯥꯏꯔꯛꯏ, "ꯏꯆꯦꯅ ꯍꯥꯏꯕꯁꯨ ꯍꯥꯏꯕꯅꯤ, ꯄꯟꯊꯧ ꯍꯥꯏꯅꯥ ꯇꯨꯡꯏꯟ ꯐꯪꯗ꯭ꯔꯤ ꯐꯥꯎꯕꯗꯤ ꯌꯦꯛꯅꯕ ꯆꯥꯝꯃꯁꯨ ꯂꯥꯛꯁꯅꯨ, ꯃꯐꯝꯁꯤꯗꯒꯤ ꯈꯣꯡꯐꯝ ꯂꯦꯡꯂꯔꯣꯏ꯫ ꯑꯄꯣꯛꯄ ꯄꯟꯊꯧ ꯑꯗꯨ ꯊꯤꯕ ꯐꯪꯗ꯭ꯔꯤ ꯐꯥꯎꯕꯗꯤ ꯈꯨꯃꯟ ꯃꯔꯝꯈꯩ ꯑꯁꯤ ꯂꯥꯟꯗꯨꯅ ꯆꯠꯆꯔꯔꯣꯏ, ꯏꯕꯨꯡ ꯑꯅꯤ꯫" ꯅꯣꯡꯂꯦꯟ ꯈꯣꯝꯕꯅ ꯑꯃꯨꯛ ꯍꯥꯏꯔꯛꯏ, "ꯅꯈꯣꯏ ꯑꯅꯤꯒꯤ ꯑꯄꯥꯝꯕ ꯑꯅꯤꯡꯕꯁꯤꯡ ꯑꯗꯨ ꯑꯩꯒꯤꯁꯨ ꯑꯄꯥꯝꯕ ꯑꯣꯏꯔꯕꯅꯤ꯫" ꯃꯅꯤꯅ, "ꯅꯈꯣꯏꯅ ꯑꯗꯨ ꯌꯧꯔꯕꯗꯤ ꯑꯩꯁꯨ ꯅꯈꯣꯏꯒꯤꯗꯃꯛ ꯂꯦꯞꯂꯒꯅꯤ꯫ ꯌꯦꯛꯅꯕ ꯄꯨꯝꯕꯁꯤ ꯃꯥꯌꯣꯛꯅꯔꯁꯤ꯫ ꯊꯋꯥꯏ ꯊꯥꯔꯕꯁꯨ ꯑꯩ ꯄꯥꯝꯃꯨꯔꯛꯇ꯭ꯔꯤ꯫" ꯑꯁꯨꯝꯅ ꯃꯈꯣꯏꯁꯤꯡ ꯑꯁꯤꯅ ꯁꯥꯟꯅꯕ ꯋꯥꯔꯤ ꯑꯗꯨ ꯇꯥꯔꯒ ꯃꯤꯠꯂꯨꯄꯤꯅ ꯄꯨꯡꯊꯨꯝ ꯊꯨꯝ ꯃꯤꯠꯁꯅꯥ ꯑꯅꯤ ꯑꯗꯨ ꯋꯥꯍꯩ ꯑꯃ ꯐꯥꯎꯕ ꯍꯥꯏꯕ ꯉꯝꯖꯗꯦ꯫ ꯑꯗꯨꯕꯨ ꯃꯆꯥ ꯑꯅꯤꯒꯤ ꯑꯋꯥꯕ ꯃꯇꯧ ꯑꯁꯤꯗ ꯇꯨꯃꯤꯟꯅ ꯂꯩꯕꯁꯨ ꯉꯝꯗ꯭ꯔꯤ꯫ ꯇꯞꯅ ꯆꯤꯝꯕꯥꯜ ꯑꯗꯨ ꯑꯁꯨꯝꯅ ꯂꯦꯡꯂꯛꯏ꯫ ꯂꯤꯛꯂꯥꯏ ꯈꯣꯝꯕꯅ, "ꯏꯄꯥꯒꯤ ꯃꯣꯝ ꯂꯥꯡꯂꯦꯟ, ꯂꯤꯛꯂꯥꯏ ꯌꯥꯡꯕꯤ, ꯂꯤꯛꯂꯥꯏꯅꯨ, ꯏꯄꯥ ꯈꯥꯡꯕ ꯉꯝꯗ꯭ꯔꯦ ꯏꯆꯥ ꯑꯅꯤꯒꯤ ꯃꯇꯧ ꯎꯕꯗ꯫ ꯉꯁꯤ ꯅꯈꯣꯏꯒꯤ ꯃꯥꯡꯗ ꯂꯦꯞꯂꯤꯕ ꯑꯩꯁꯦ ꯅꯈꯣꯏꯕꯨ ꯄꯣꯛꯄ ꯅꯄꯥꯟ ꯄꯟꯊꯧꯅꯤ꯫ ꯃꯇꯝ ꯑꯃꯒꯤꯅ ꯃꯣꯏꯔꯥꯡ ꯅꯤꯡꯊꯧ ꯂꯤꯛꯂꯥꯏ ꯈꯣꯝꯕ ꯍꯥꯏꯕꯗꯣ ꯑꯩꯅꯤ꯫ ꯂꯥꯛꯑꯣ, ꯏꯄꯥꯅ ꯏꯆꯥ ꯑꯅꯤꯃꯛ ꯑꯁꯤ ꯆꯦꯠꯅ ꯀꯣꯜꯂꯒꯦ꯫ ꯄꯣꯛꯂꯛꯄꯗꯒꯤ ꯃꯃꯥ ꯃꯄꯥ ꯅꯨꯡꯁꯤꯅꯕꯒꯤ ꯇꯠꯈ꯭ꯔꯕ ꯃꯔꯤ ꯑꯗꯣ ꯏꯄꯥꯅ ꯅꯧꯍꯧꯅꯅ ꯑꯃꯨꯛ ꯁꯦꯝꯂꯒꯦ꯫ ꯂꯥꯛꯑꯣ ꯏꯆꯥ ꯑꯅꯤ꯫" ꯂꯤꯛꯂꯥꯏ ꯈꯣꯝꯕꯒꯤ ꯋꯥꯁꯤ ꯇꯥꯕꯗ ꯃꯌꯥꯝ ꯑꯗꯨ ꯄꯨꯡꯉꯛ ꯉꯛꯈ꯭ꯔꯤ꯫ ꯊꯥꯖꯁꯤ ꯀꯗꯥꯏ, ꯊꯥꯖꯔꯣꯏꯁꯤ ꯀꯗꯥꯏ, ꯇꯤꯉꯥꯛ ꯇꯤꯉꯥꯛ ꯌꯦꯡꯗꯨꯅ ꯂꯩꯅꯔꯤ꯫ ꯂꯤꯛꯂꯥꯏ ꯌꯥꯡꯕꯤꯅ ꯍꯥꯏꯔꯛꯏ, "ꯃꯥꯡꯗ ꯂꯦꯞꯂꯔꯤꯕ ꯄꯟꯊꯧ ꯃꯥꯟꯕ, ꯅꯍꯥꯛꯅ ꯑꯩꯈꯣꯏ ꯑꯁꯤꯕꯨ ꯏꯆꯤꯜ ꯏꯅꯥꯎ ꯑꯅꯤꯒꯤ ꯄꯟꯊꯧ ꯑꯄꯣꯛꯄ, ꯃꯁꯤꯕꯨ ꯑꯣꯏꯊꯣꯛꯄ ꯌꯥꯕ꯭ꯔꯣ?" ꯂꯤꯛꯂꯥꯏꯅꯨꯅ, "ꯑꯩꯈꯣꯏꯅ ꯁꯥꯟꯅꯕ ꯋꯥꯔꯤ ꯇꯥꯔꯒ ꯄꯪꯍꯥꯏꯗ ꯍꯥꯏꯖꯤꯜꯂꯤꯕ꯭ꯔꯥ? ꯀꯔꯝꯅ ꯊꯥꯖꯒꯗꯕꯅꯣ? ꯄꯟꯊꯧ, ꯅꯆꯥꯁꯤꯡꯒꯤ ꯊꯃꯣꯏ ꯑꯁꯤꯕꯨ ꯁꯥꯟꯅꯕꯤꯔꯤꯕ꯭ꯔꯥ? ꯄꯟꯊꯧ ꯃꯥꯕꯨ ꯎꯅꯤꯡꯕꯒꯤ ꯏꯈꯧ ꯂꯥꯡꯕꯁꯤꯕꯨ ꯍꯦꯟꯅ ꯈꯣꯏꯔꯥꯡꯕ ꯄꯣꯛꯅꯕ ꯋꯥꯍꯩꯁꯤꯡ ꯑꯗꯨꯅ ꯅꯆꯥꯒꯨꯝꯕ ꯑꯩꯈꯣꯏꯒꯤ ꯄꯨꯟꯁꯤ ꯋꯥꯔꯤ ꯑꯁꯤ ꯃꯃꯜ ꯂꯩꯇꯦ ꯈꯟꯕ꯭ꯔꯥ ꯄꯟꯊꯧ?" ꯂꯤꯛꯂꯥꯏ ꯌꯥꯡꯕꯤ ꯑꯃꯗꯤ ꯂꯤꯛꯂꯥꯏꯅꯨ ꯑꯗꯨ ꯊꯥꯖꯧ ꯍꯥꯏꯕꯗꯤ ꯌꯥꯈꯤꯗ꯭ꯔꯤ꯫ ꯀꯔꯝꯅ ꯏꯂꯥꯏ ꯂꯥꯏꯅ ꯈꯨꯗꯝ ꯆꯥꯡꯗꯝ ꯌꯥꯎꯗꯅ ꯋꯥꯔꯤ ꯋꯥꯈꯣꯡꯁꯨ ꯁꯦꯡꯅ ꯈꯪꯗꯦ꯫ ꯃꯈꯣꯏꯕꯨ ꯄꯣꯛꯄ ꯄꯟꯊꯧꯅꯤ ꯍꯥꯏꯔꯒ ꯀꯔꯝꯅ ꯍꯦꯛꯇꯃꯛ ꯊꯥꯖꯔꯨꯒꯅꯤ? ꯋꯥꯔꯤ ꯋꯥꯈꯣꯡ ꯑꯁꯤ ꯃꯌꯦꯛ ꯁꯦꯡꯗ꯭ꯔꯤ ꯐꯥꯎꯕꯗꯤ ꯄꯟꯊꯧ ꯀꯧꯔꯣꯏ ꯅꯤꯡꯈ꯭ꯔꯤ꯫ ꯃꯆꯤꯜ ꯃꯅꯥꯎ ꯑꯅꯤ ꯑꯗꯨ ꯌꯦꯡꯅꯔꯤꯉꯩꯁꯤꯗ ꯇꯤꯉꯛ ꯇꯤꯉꯛ ꯃꯅꯤ ꯑꯃꯗꯤ ꯅꯣꯡꯂꯦꯟ ꯈꯣꯝꯕꯗꯨ ꯂꯤꯛꯂꯥꯏ ꯈꯣꯝꯕꯗꯨꯗ ꯌꯦꯡꯗꯨꯅ ꯂꯩꯈ꯭ꯔꯤ꯫ ꯃꯆꯤꯜ ꯃꯅꯥꯎ ꯑꯅꯤ ꯑꯁꯤꯅ ꯊꯥꯖꯗ꯭ꯔꯕꯁꯨ ꯃꯈꯣꯏ ꯑꯅꯤ ꯑꯗꯨꯗꯤ ꯊꯥꯖꯔꯤꯕꯅꯤ꯫ ꯂꯤꯛꯂꯥꯏ ꯈꯣꯝꯕꯅ, "ꯑꯩꯕꯨ ꯄꯣꯛꯄ ꯄꯟꯊꯧ ꯑꯁꯤꯅ ꯃꯣꯏꯔꯥꯡ ꯅꯤꯡꯊꯧ ꯑꯣꯏꯔꯤꯉꯩ ꯅꯣꯡꯃꯒꯤ ꯀꯣꯔꯧ ꯅꯨꯃꯤꯠꯇ ꯑꯩ ꯏꯁꯥꯃꯛ ꯁꯥꯗꯥꯟꯕ ꯆꯠꯈꯤ꯫ ꯂꯣꯏꯕꯤꯁꯤꯡꯒꯤ ꯂꯩꯕꯥꯛ ꯃꯁꯤ ꯈꯨꯜ ꯑꯁꯤꯗ ꯇꯝꯒꯤ ꯂꯩꯔꯥꯡ ꯅꯤꯡꯊꯤꯕꯤ, ꯂꯣꯏꯕꯤꯁꯤꯡꯗ ꯄꯣꯝꯆꯥꯠꯅꯕꯤ ꯊꯕꯥꯇꯣꯟ ꯀꯧꯕꯤ ꯅꯨꯖꯥ ꯑꯃ ꯑꯩꯅ ꯈꯪꯅꯈꯤ꯫ ꯅꯨꯖꯥ ꯃꯥꯒꯤ ꯉꯛꯁꯝꯗ ꯂꯩ ꯃꯀꯣꯟꯒꯤ ꯂꯤꯛꯂꯥꯡ ꯄꯔꯦꯡ ꯑꯗꯨ ꯑꯩꯅ ꯁꯤꯕꯤꯈꯤ꯫ ꯄꯟꯊꯧ ꯏꯄꯥꯅ ꯀꯣꯔꯧ ꯅꯣꯡꯒꯥꯈ꯭ꯔꯕꯗ ꯑꯩꯅ ꯃꯣꯏꯔꯥꯡ ꯅꯤꯡꯊꯧ ꯑꯁꯤ ꯑꯣꯏꯍꯧꯏ꯫ ꯑꯗꯨꯒ ꯍꯩꯉꯥꯡ ꯅꯤꯉꯣꯜ ꯊꯕꯥꯇꯣꯟ ꯑꯁꯤ ꯂꯩꯃꯔꯦꯝꯕꯤ ꯑꯣꯏꯍꯟꯈꯤ꯫ ꯉꯁꯤꯗꯤ ꯋꯥꯔꯤ ꯁꯤꯡꯕꯨꯜ ꯑꯗꯨ ꯏꯃꯣꯝ ꯅꯈꯣꯏꯒꯤ ꯅꯐꯝꯗ ꯂꯤꯔꯒꯦ꯫" ꯂꯤꯛꯂꯥꯏ ꯈꯣꯝꯕꯅ ꯅꯤꯡꯊꯧ ꯑꯣꯏꯔꯤꯉꯩ ꯊꯕꯥꯇꯣꯟꯒꯤ ꯋꯥꯔꯤ ꯑꯗꯨ ꯂꯤꯔꯛꯏ꯫ ꯂꯩꯕꯥꯛ ꯅꯤꯡꯊꯧꯒꯤ ꯂꯩꯃꯔꯦꯝꯕꯤ ꯑꯣꯏꯕꯗ ꯃꯇꯤꯛ ꯆꯥꯕꯤ ꯊꯕꯥꯇꯣꯟꯅꯤ꯫ ꯆꯤꯡ ꯇꯝ ꯑꯅꯤꯒꯤ ꯃꯔꯤ ꯑꯁꯤꯕꯨ ꯆꯦꯠꯅ ꯆꯥꯅ ꯂꯨꯅ ꯈꯟꯕꯤꯅꯤ꯫ ꯃꯇꯝ ꯑꯁꯤꯗ ꯂꯣꯏꯕꯤꯁꯤꯡꯗ ꯂꯩꯕ ꯈꯨꯟ ꯑꯌꯥꯝꯕꯗꯨ ꯃꯣꯏꯔꯥꯡꯒ ꯇꯥꯟꯅ ꯊꯥꯅꯕ ꯌꯥꯗ꯭ꯔꯕ ꯃꯔꯤ ꯂꯣꯏꯅꯃꯛ ꯂꯩꯅꯔꯤ꯫ ꯃꯥꯒꯤ ꯃꯤꯁꯤꯡ ꯑꯁꯤꯕꯨ ꯅꯥꯎꯌꯣꯛ ꯅꯥꯀꯣꯟꯕ ꯍꯩꯕ ꯃꯅꯥꯠꯅ ꯀꯦꯒꯦ ꯃꯣꯏꯔꯥꯡ ꯂꯩꯕꯥꯛꯇ ꯏꯪꯅ ꯆꯤꯛꯅ ꯄꯥꯟꯐꯈꯤ꯫ ꯀꯦꯒꯦ ꯃꯣꯏꯔꯥꯡ ꯂꯩꯕꯥꯛꯇ ꯃꯨꯛꯅꯥ ꯀꯥꯡꯖꯩ ꯁꯥꯟꯅꯕꯒꯤ ꯑꯆꯧꯕ ꯍꯔꯥꯎ ꯀꯨꯝꯍꯩ ꯑꯣꯏꯗꯨꯅ ꯆꯍꯤ ꯈꯨꯗꯤꯡꯒꯤ ꯄꯥꯡꯊꯣꯛꯑꯝꯃꯤ꯫ ꯀꯨꯝꯁꯤ ꯀꯨꯝꯖꯥ ꯑꯁꯤꯒꯤꯗꯤ ꯁꯖꯤꯕꯨꯒꯤ ꯂꯥꯏꯌꯦꯜ ꯀꯤꯁꯤ ꯇꯥꯏ ꯀꯣꯡꯕ ꯂꯥꯏꯊꯣꯡ ꯐꯥꯠꯄ ꯂꯣꯏꯈꯤꯕꯒ ꯃꯣꯏꯔꯥꯡꯒꯤ ꯄꯥꯈꯪ ꯑꯃꯗꯤ ꯅꯍꯥ ꯑꯍꯜ ꯄꯨꯝꯅꯃꯛ ꯈꯨꯟꯊꯛ ꯈꯨꯟꯈꯥꯒꯤ ꯄꯅꯥ ꯑꯁꯤ ꯀꯥꯡꯖꯩ ꯁꯥꯟꯅꯍꯟꯕꯤꯌꯨ, ꯂꯩꯕꯥꯛꯀꯤ ꯀꯨꯝꯍꯩ ꯑꯁꯤ ꯑꯣꯏꯍꯟꯁꯤ, ꯂꯤꯛꯂꯥꯏ ꯈꯣꯝꯕꯗ ꯍꯥꯏꯔꯔꯤ꯫ ꯂꯤꯛꯂꯥꯏ ꯈꯣꯝꯕ ꯃꯍꯥꯛ ꯃꯁꯥꯃꯛ ꯅꯤꯡꯊꯧ ꯑꯣꯏꯖꯔꯕꯁꯨ ꯍꯟꯗꯛꯀꯤ ꯄꯅꯥ ꯀꯥꯡꯖꯩ ꯑꯁꯤꯗꯤ ꯈꯨꯟꯊꯛ ꯄꯅꯥ ꯑꯁꯤꯒꯤ ꯂꯨꯆꯤꯡꯕ ꯑꯣꯏꯅ ꯌꯥꯎꯔꯒꯦ ꯂꯥꯎꯊꯣꯛꯂꯤ꯫ ꯅꯤꯡꯊꯧ ꯃꯁꯥꯃꯛ ꯄꯅꯥ ꯀꯥꯡꯖꯩ ꯑꯁꯤꯗ ꯁꯔꯨꯛ ꯌꯥꯒꯅꯤ ꯇꯥꯕꯗ ꯀꯦꯒꯦ ꯃꯤꯌꯥꯝ ꯄꯨꯝꯕ ꯑꯗꯨ ꯏꯔꯥꯡ ꯂꯥꯡꯏ꯫ "ꯂꯤꯛꯂꯥꯏ ꯏꯕꯨꯡꯉꯣ ꯏꯅꯤꯡꯊꯧ ꯂꯤꯛꯂꯥꯏ ꯈꯣꯝꯕꯁꯤꯅ ꯈꯨꯟꯊꯛꯀꯤ ꯂꯨꯆꯤꯡꯕ ꯑꯣꯏꯔꯅꯤ꯫" ꯃꯤꯌꯥꯝ ꯑꯗꯨ ꯑꯅꯤ ꯇꯤꯜꯂꯦ ꯁꯣꯟꯅꯩ, ꯑꯍꯨꯝ ꯇꯤꯜꯂꯦ ꯉꯥꯡꯅꯈ꯭ꯔꯦ꯫ ꯂꯤꯛꯂꯥꯏ ꯈꯣꯝꯕ ꯃꯍꯥꯛ ꯃꯁꯥꯃꯛꯁꯨ ꯁꯦꯝ ꯁꯥꯕ ꯍꯧꯔꯔꯤ꯫ ꯑꯗꯨꯕꯨ ꯍꯌꯦꯡꯇ ꯉꯥꯏꯔꯕ ꯅꯨꯃꯤꯠ ꯑꯁꯤꯗ ꯂꯤꯛꯂꯥꯏ ꯈꯣꯝꯕꯗꯨ ꯁꯅꯥ ꯍꯛꯆꯥꯡ ꯑꯗꯨ ꯏꯔꯤ ꯏꯔꯤ ꯃꯁꯥ ꯉꯝꯗ꯭ꯔꯗꯨꯅ ꯂꯩꯔꯤ꯫ ꯊꯕꯥꯇꯣꯟ ꯂꯤꯛꯂꯥꯏ ꯈꯣꯝꯕꯁꯤꯅ ꯃꯁꯥ ꯏꯔꯤꯕꯗꯨ ꯎꯕꯗ ꯊꯋꯥꯏ ꯋꯥꯔꯤ꯫ ꯊꯕꯥꯇꯣꯟꯅ, "ꯏꯁꯥꯕꯤ, ꯁꯅꯥ ꯍꯛꯆꯥꯡ ꯑꯁꯤ ꯃꯌꯦꯡ ꯇꯥꯔꯤ, ꯇꯔꯥ ꯁꯤꯟꯗꯝꯁꯤꯗꯅ?" ꯂꯤꯛꯂꯥꯏ ꯈꯣꯡꯕ ꯑꯗꯨ ꯈꯨꯝꯅꯤꯡꯕꯣꯏ ꯈꯨꯝꯅꯤꯡꯗꯕꯣꯏ ꯑꯁꯨꯝꯅ ꯈꯨꯝꯃꯛꯏ, "ꯏꯁꯥꯅꯧ, ꯅꯁꯥꯕꯤ ꯑꯩꯒꯤ ꯆꯤꯜꯂꯩ ꯑꯁꯤꯗꯤ ꯍꯨ ꯇꯔꯦꯠ ꯈꯥꯕꯒꯨꯝ ꯈꯥꯔꯤ꯫ ꯆꯤꯜꯂꯩ ꯐꯥꯖꯤꯟꯈ꯭ꯔꯦ꯫ ꯂꯥꯏꯁꯦ ꯏꯁꯤꯡ ꯊꯛꯅꯤꯡꯕꯁꯨ ꯐꯥꯎꯈꯤꯗ꯭ꯔꯤ꯫ ꯇꯔꯥꯁꯨ ꯁꯤꯟꯗꯝꯅꯤꯡꯗ꯭ꯔꯤ꯫ ꯅꯁꯥꯕꯤ ꯁꯥꯃꯨ ꯍꯛꯆꯥꯡ ꯑꯁꯤ ꯃꯩ ꯍꯧꯅ ꯁꯥꯔꯦꯗꯣ꯫" ꯊꯕꯥꯇꯣꯟ ꯍꯥꯏꯔꯛꯏ, "ꯀꯔꯤꯁꯨ ꯇꯧꯔꯣꯏꯌꯦ꯫ ꯄꯥꯏꯃ ꯅꯨꯡꯅꯥꯡꯕꯤꯒꯅꯨ꯫ ꯇꯔꯥꯁꯤꯗꯤ ꯆꯥꯛꯈꯨꯝ ꯑꯃꯠꯇ ꯑꯣꯏꯔꯕꯁꯨ ꯆꯥꯁꯤ꯫ ꯅꯠꯇ꯭ꯔꯕꯗꯤ ꯑꯁꯨꯝ ꯑꯁꯨꯝ ꯁꯣꯟꯊꯔꯛꯂꯒꯅꯤ꯫ ꯅꯣꯡꯃ ꯅꯣꯡꯃꯒꯤ ꯑꯁꯨꯝ ꯑꯁꯨꯝ ꯃꯌꯦꯡ ꯇꯥꯔꯛꯂꯒꯅꯤꯌꯦ꯫" ꯂꯤꯛꯂꯥꯏ ꯈꯣꯝꯕꯅ, "ꯋꯥꯐꯝ ꯑꯁꯤ ꯊꯝꯕꯨ ꯊꯝꯈ꯭ꯔꯁꯤꯗ, ꯂꯥꯞꯅ ꯀꯥꯡꯖꯩ ꯄꯅꯥ ꯃꯁꯥꯟꯅꯁꯤ ꯌꯥꯎꯕ ꯐꯪꯒꯅꯤ ꯊꯥꯖꯗ꯭ꯔꯤ, ꯑꯣꯏꯔꯤꯕ ꯑꯩꯒꯤ ꯐꯤꯕꯝ ꯑꯁꯤꯗ꯫" ꯊꯕꯥꯇꯣꯟꯅ ꯍꯥꯏꯔꯛꯏ, "ꯃꯗꯨꯒꯤ ꯊꯣꯏꯅ ꯋꯥꯕꯤꯔꯨꯅꯨ, ꯏꯁꯥꯕꯤ꯫ ꯍꯛꯆꯥꯡꯅ ꯏꯔꯤꯗꯨꯅ ꯂꯩꯔꯕꯗꯤ ꯀꯔꯝꯅ ꯃꯤꯌꯥꯝ ꯇꯤꯟꯕ ꯃꯔꯛ ꯑꯗꯨꯗ ꯌꯥꯎꯔꯨꯒꯅꯤ? ꯏꯁꯥ ꯉꯝꯗ꯭ꯔꯕꯗꯤ ꯉꯝꯗ꯭ꯔꯦ꯫" ꯂꯤꯛꯂꯥꯏ ꯈꯣꯝꯕꯅ ꯍꯥꯏꯔꯛꯏ, "ꯂꯩꯕꯥꯛ ꯅꯤꯡꯊꯧ ꯑꯃ ꯑꯣꯏꯅ ꯉꯥꯡꯊꯣꯛꯈꯤꯕ ꯋꯥ ꯑꯗꯨ ꯑꯩꯅ ꯉꯥꯛꯄ ꯉꯝꯗ꯭ꯔꯕꯗꯤ ꯀꯝꯗꯧꯅꯤ ꯁꯥꯅꯧ? ꯃꯤꯌꯥꯝꯅ ꯃꯣꯏꯔꯥꯡ ꯅꯤꯡꯊꯧ ꯑꯃꯅꯤ ꯍꯥꯏꯔꯒ ꯃꯁꯥꯅ ꯉꯥꯡꯕ ꯋꯥ ꯑꯁꯤ ꯉꯥꯛꯄ ꯉꯝꯗꯦ꯫ ꯁꯣꯏꯗꯅ ꯍꯌꯦꯡ ꯇꯨꯡꯂꯝꯆꯠꯇ ꯐꯥꯎꯕ ꯉꯥꯡꯅꯈꯤꯅꯤꯗꯣ꯫" ꯂꯤꯛꯂꯥꯏ ꯈꯣꯝꯕꯗꯣ ꯑꯁꯤ ꯈꯜꯂꯨꯕꯗ ꯊꯋꯥꯏ ꯅꯨꯡꯉꯥꯏꯖꯗꯦ꯫ ꯊꯕꯥꯇꯣꯟꯅ ꯂꯤꯛꯂꯥꯏ ꯈꯣꯝꯕ ꯑꯗꯨ ꯊꯦꯝꯖꯤꯟꯖꯔꯤ꯫ ꯐꯝꯗ ꯌꯥꯝꯐꯛ ꯇꯥꯕꯒꯨꯝ ꯇꯥꯗꯨꯅ ꯂꯩꯔꯤꯕ, ꯆꯥꯕ ꯊꯛꯄ ꯃꯐꯝ ꯃꯔꯥꯡ ꯈꯪꯗꯅ ꯂꯩꯔꯤꯕ ꯂꯤꯛꯂꯥꯏ ꯈꯣꯝꯕꯗꯨ꯫ ꯑꯗꯨꯕꯨ ꯍꯟꯗꯛ ꯃꯍꯥꯛꯅ ꯃꯁꯥ ꯉꯝꯗ꯭ꯔꯤꯕꯁꯤ, ꯁꯥꯊꯤꯅ ꯉꯝꯗ꯭ꯔꯤꯕꯁꯤ ꯃꯃꯥꯡꯒꯤ ꯃꯇꯝꯗ ꯑꯃꯨꯛꯇꯁꯨ ꯇꯧꯈꯤꯗ꯭ꯔꯤ꯫ ꯂꯥꯏ ꯑꯃ ꯆꯠꯅꯅ ꯌꯥꯎꯈ꯭ꯔꯤ꯫ ꯑꯈꯪ ꯑꯍꯩ ꯑꯃꯥꯏꯕ ꯑꯃꯥꯏꯕꯤ ꯇꯥꯟꯅꯗꯨꯅ ꯂꯥꯌꯦꯡꯕꯁꯨ ꯐꯈꯤꯗ꯭ꯔꯤ꯫ ꯑꯏꯪ ꯑꯁꯥ ꯑꯣꯟꯅꯕꯁꯤꯅ ꯇꯧꯔꯤꯕꯅꯤ꯫ ꯆꯨꯝꯅꯇꯪꯒꯤ ꯂꯣꯛ ꯂꯥꯏꯍꯧꯅꯤ꯫ ꯐꯅꯤꯡꯕ ꯃꯇꯝꯗ ꯑꯗꯨꯃꯛ ꯇꯞꯅ ꯐꯖꯈꯤꯁꯅꯤ꯫ ꯑꯈꯪ ꯑꯍꯩꯁꯤꯡ ꯑꯁꯤꯅ ꯍꯥꯏꯔꯝꯃꯤ꯫ ꯂꯣꯛꯂꯥꯏ ꯇꯤꯜꯂꯥꯏ ꯑꯁꯤ ꯑꯗꯨꯕꯨ ꯐꯅꯕ ꯍꯤꯗꯥꯛ ꯂꯥꯡꯊꯛ ꯑꯗꯨ ꯇꯧꯗꯨꯅ ꯀꯨꯞꯁꯦꯟ ꯁꯦꯟꯅꯗꯨꯅ ꯂꯥꯌꯦꯡꯕꯗꯁꯨ ꯐꯈꯤꯗ꯭ꯔꯤ꯫ ꯃꯤꯌꯥꯝ ꯃꯥꯡꯗ ꯂꯥꯎꯊꯣꯛꯈꯤꯕ ꯄꯅꯥ ꯀꯥꯡꯖꯩꯒꯤ ꯅꯨꯃꯤꯠꯇꯨ ꯉꯁꯤꯗꯤ ꯑꯣꯏꯔꯔꯤ꯫ ꯀꯥꯡꯖꯩꯕꯨꯡ ꯑꯗꯨ ꯃꯤꯌꯥꯝꯅ ꯐꯤꯉꯧ ꯐꯧꯅ ꯇꯦꯟꯈ꯭ꯔꯦ꯫ ꯄꯅꯥ ꯀꯥꯡꯖꯩ ꯌꯦꯡꯒꯗꯕꯒꯤ ꯑꯉꯝ ꯑꯊꯧ ꯁꯨꯅ ꯇꯤꯜꯂꯔꯤ꯫ ꯃꯁꯤꯒꯤ ꯈꯜꯂꯨꯕꯗ ꯂꯤꯛꯂꯥꯏ ꯈꯣꯝꯕꯗꯨ ꯊꯋꯥꯏ ꯋꯥꯔꯤ꯫ ꯉꯝꯗ ꯉꯝꯗ ꯍꯧꯒꯠꯂꯛꯏ꯫ ꯊꯕꯥꯇꯣꯟꯅ ꯍꯥꯏꯔꯛꯏ, "ꯀꯔꯤꯅꯣ ꯇꯧꯕꯤꯔꯤꯁꯤꯕꯨ? ꯁꯅꯥ ꯍꯛꯆꯥꯡꯗꯨ ꯏꯔꯤꯗꯨꯅ ꯂꯩꯔꯕꯗꯤ ꯀꯗꯥꯏꯗꯅꯣ ꯍꯧꯒꯠꯂꯒ ꯆꯠꯀꯦ ꯇꯧꯔꯤꯕꯁꯤꯕꯨ, ꯏꯁꯥꯕꯤ?" ꯂꯤꯛꯂꯥꯏ ꯈꯣꯝꯕꯅ, "ꯃꯌꯥꯝꯅ ꯑꯩꯕꯨ ꯉꯥꯏꯗꯨꯅ ꯂꯩꯔꯝꯂꯒꯅꯤ꯫ ꯀꯥꯡꯖꯩꯕꯨꯡꯗ ꯏꯈꯨꯠꯁꯨ ꯀꯥꯡꯖꯩ ꯑꯗꯨ ꯄꯥꯏ꯫ ꯍꯥꯏꯗꯣꯛꯈꯤꯕ ꯋꯥ ꯑꯁꯤ ꯅꯨꯄꯥ ꯑꯃ ꯑꯣꯏꯕꯒꯤ ꯉꯥꯛꯂꯨꯔꯒꯦ ꯂꯩꯃꯔꯦꯝꯕꯤ꯫" ꯊꯕꯥꯇꯣꯟꯅ ꯍꯥꯏꯔꯛꯏ, "ꯐꯤꯡꯒꯠꯈꯤꯅꯨ ꯏꯁꯥꯕꯤ, ꯑꯣꯏꯔꯤꯕ ꯍꯛꯆꯥꯡꯒꯤ ꯐꯤꯕꯝ ꯑꯁꯤꯗ ꯀꯦꯒꯦ ꯀꯥꯡꯖꯩꯕꯨꯡꯗ ꯊꯣꯛꯇꯨꯅ ꯁꯥꯟꯅꯔꯨꯕ ꯍꯥꯏꯕꯁꯤ ꯀꯌꯥ ꯅꯥꯇꯩ ꯆꯥꯒꯗꯕ ꯅꯠꯇꯦꯌꯦ꯫ ꯑꯀꯨꯠꯄꯗ ꯂꯩꯇꯧꯕ ꯑꯣꯏꯅ ꯊꯣꯛꯂꯒꯅꯤꯌꯦ꯫" ꯂꯤꯛꯂꯥꯏ ꯈꯣꯝꯕꯅ, "ꯂꯩꯃꯔꯦꯝꯕꯤ, ꯑꯩꯁꯤꯕꯨ ꯀꯦꯒꯦ ꯃꯤꯌꯥꯝ ꯑꯁꯤꯅ ꯀꯔꯤꯅꯤ ꯍꯥꯏꯅ ꯉꯥꯡꯅꯈꯤꯅꯤ? ꯉꯝꯗ꯭ꯔꯕꯁꯨ ꯉꯝꯗ ꯑꯩꯅ ꯃꯤꯌꯥꯝ ꯃꯃꯥꯡꯗ ꯊꯣꯛꯇꯨꯅ ꯌꯥꯎꯔꯨꯔꯒꯦ꯫" ꯊꯕꯥꯇꯣꯟꯅ ꯍꯥꯏꯔꯛꯏ, "ꯉꯥꯏꯕꯤꯈꯣ ꯏꯁꯥꯕꯤ, ꯅꯁꯥꯅꯧ ꯑꯩꯅ ꯏꯁꯥꯕꯤꯒꯤ ꯃꯍꯨꯠ ꯃꯔꯦꯡ ꯑꯗꯨ ꯁꯤꯜꯂꯒꯦ꯫ ꯄꯅꯥ ꯀꯥꯡꯖꯩ ꯑꯗꯨ ꯌꯥꯎꯔꯨꯔꯒꯦ꯫ ꯅꯤꯄꯥꯒꯤ ꯐꯤꯖꯣꯜ ꯑꯗꯨ ꯁꯦꯠ, ꯏꯁꯥꯕꯤꯒꯤ ꯃꯍꯨꯠ ꯑꯗꯨ ꯑꯩꯅ ꯁꯤꯜꯂꯨꯔꯒꯦ꯫ ꯏꯁꯥꯕꯤ, ꯅꯪꯗꯤ ꯑꯩꯒꯤ ꯍꯛꯆꯥꯡ ꯇꯪꯈꯥꯏꯅꯤꯗꯣ꯫ ꯅꯍꯥꯛ ꯊꯛꯇ ꯂꯥꯛꯀꯗꯕ ꯑꯋꯥ ꯑꯅꯥ ꯄꯨꯝꯕꯗꯣ ꯑꯩꯅ ꯏꯍꯥꯟ ꯍꯥꯟꯅ ꯃꯥꯌꯣꯛ ꯌꯥꯒꯅꯤ꯫ ꯅꯪꯒꯤꯗꯃꯛ ꯊꯋꯥꯏ ꯊꯥꯔꯕꯁꯨ ꯄꯥꯝꯃꯨꯔꯣꯏꯌꯦ꯫ ꯏꯁꯥꯕꯤ, ꯏꯪꯅ ꯆꯤꯛꯅ ꯄꯣꯊꯥꯕꯤꯔꯝꯃꯨꯀꯣ꯫ ꯀꯥꯡꯖꯩꯕꯨꯡ ꯄꯥꯡꯂꯨꯈꯤꯒꯦ, ꯅꯁꯥꯅꯧ ꯑꯩꯗꯤ ꯁꯥꯃꯨ ꯃꯥꯏ ꯄꯥꯛꯆꯔꯒꯦꯀꯣ꯫" ꯑꯁꯤ ꯍꯥꯏꯔꯒ ꯂꯩꯃꯔꯦꯝꯕꯤ ꯊꯕꯥꯇꯣꯟ ꯑꯗꯨ ꯂꯤꯛꯂꯥꯏ ꯈꯣꯝꯕꯒꯤ ꯃꯈꯣꯡ ꯁꯣꯛꯅ ꯈꯣꯏꯔꯝꯖꯩ꯫ ꯊꯕꯥꯇꯣꯟꯅ ꯑꯗꯨꯝꯅ ꯄꯅꯥ ꯀꯥꯡꯖꯩ ꯑꯗꯨ ꯁꯥꯟꯅꯔꯨꯒꯦ ꯍꯥꯏꯔꯛꯄꯁꯤꯗ ꯃꯍꯥꯛꯇꯤ ꯊꯥꯖꯕ ꯉꯝꯈꯤꯗ꯭ꯔꯦ꯫ ꯂꯤꯛꯂꯥꯏ ꯈꯣꯝꯕꯅ, "ꯅꯨꯄꯤ ꯑꯣꯏꯕꯤ ꯅꯪꯒꯤ ꯅꯄꯥꯡꯒꯜ ꯅꯊꯧꯅꯥ ꯑꯁꯤꯕꯨ ꯀꯔꯝꯅ ꯄꯨꯊꯣꯛꯂꯨꯗꯨꯅ ꯄꯅꯥ ꯀꯥꯡꯖꯩ ꯑꯁꯤ ꯌꯥꯎꯔꯨꯒꯅꯤ? ꯁꯣꯏꯗꯅ ꯃꯤꯃꯥꯡ ꯐꯝꯕ ꯇꯥꯔꯤꯅꯤ꯫" ꯊꯕꯥꯇꯣꯟꯅ, "ꯅꯨꯄꯤ ꯑꯣꯏꯕꯤꯒꯤ ꯊꯧꯅꯥ ꯑꯁꯤꯕꯨ ꯁꯤꯡꯅꯕꯤꯒꯅꯨ ꯏꯁꯥꯕꯤ꯫ ꯃꯥꯂꯦꯝ ꯏꯃꯥꯒꯤ ꯃꯇꯝꯕꯥꯛ ꯑꯁꯤꯗꯅꯤ ꯇꯥꯏꯕꯪ ꯀꯨꯝꯍꯩ ꯑꯁꯤ ꯁꯥꯟꯅꯔꯤꯕꯁꯤ꯫ ꯑꯔꯨꯝꯕ ꯄꯣꯠꯂꯨꯝ ꯄꯨꯔꯤꯕ ꯃꯥꯂꯦꯝ ꯏꯃꯥ ꯃꯍꯥꯛ ꯑꯁꯤ ꯅꯣꯡꯃꯇ ꯋꯥꯏ ꯍꯥꯏꯗꯕꯅꯤ꯫ ꯅꯨꯄꯤ ꯑꯣꯏꯕꯤꯁꯤꯡ ꯑꯁꯤꯕꯨ ꯁꯤꯡꯅꯕꯗꯤ ꯃꯥꯂꯦꯝ ꯏꯃꯥꯕꯨ ꯁꯤꯡꯅꯕꯅꯤ꯫ ꯏꯁꯥꯕꯤ, ꯃꯌꯥꯝꯅ ꯑꯩꯕꯨ ꯉꯥꯏꯗꯨꯅ ꯂꯩꯔꯤ꯫ ꯅꯅꯥꯎ ꯆꯠꯆꯔꯨꯈꯤꯒꯦ꯫" ꯑꯁꯤ ꯍꯥꯏꯔꯒ ꯑꯃꯨꯛꯀꯁꯨ ꯂꯤꯛꯂꯥꯏ ꯈꯣꯝꯕꯒꯤ ꯃꯈꯣꯡ ꯑꯗꯨ ꯄꯥꯏꯗꯨꯅ ꯈꯣꯏꯔꯝꯖꯩ꯫ ꯑꯗꯨꯒ ꯂꯩꯃꯔꯦꯝꯕꯤ ꯊꯕꯥꯇꯣꯟ ꯑꯗꯨ ꯐꯤꯡꯅ ꯊꯣꯛꯈ꯭ꯔꯦ꯫ ꯇꯥꯏꯕꯪꯄꯥꯟ ꯑꯁꯤꯗ ꯃꯇꯩ ꯃꯅꯥꯎ ꯑꯣꯏꯕꯒꯤ ꯃꯔꯤ ꯑꯁꯤ ꯊꯥꯖꯅꯕ ꯍꯥꯏꯕꯁꯤ ꯌꯥꯝꯅ ꯃꯊꯧ ꯇꯥꯏ꯫ ꯊꯥꯖꯕꯤꯗ꯭ꯔꯕꯗꯤ ꯀꯩꯗꯧꯔꯨꯒꯅꯤ? ꯃꯥꯒꯤ ꯅꯨꯄꯤ ꯑꯁꯤꯅ ꯌꯥꯝꯅ ꯊꯥꯖꯅ ꯍꯥꯏꯕ ꯋꯥ ꯑꯁꯤꯕꯨ ꯂꯤꯛꯂꯥꯏ ꯈꯣꯝꯕ ꯑꯁꯤꯅ ꯊꯧꯁꯥ ꯋꯥꯁꯥꯈꯤꯗꯕꯅ ꯂꯩꯃꯔꯦꯝꯕꯤ ꯊꯕꯥꯇꯣꯟ ꯑꯗꯨ ꯑꯁꯥꯎꯕꯅ ꯃꯥꯡ ꯑꯣꯏꯅꯈ꯭ꯔꯦ꯫ ꯊꯕꯥ ꯑꯗꯨ ꯃꯩ ꯍꯧꯈꯩ ꯉꯁꯤꯗꯤ ꯃꯄꯨꯔꯣꯏꯕꯒꯤ ꯋꯥꯍꯩ ꯑꯃꯅ ꯃꯥꯒꯤ ꯊꯃꯣꯏ ꯑꯗꯨ ꯁꯣꯛꯈ꯭ꯔꯤ꯫ ꯊꯕꯥꯒꯤ ꯃꯆꯤꯜꯗ ꯑꯁꯨꯝꯅ ꯁꯣꯜꯂꯤ, "ꯃꯣꯏꯔꯥꯡ ꯂꯩꯕꯥꯛꯁꯤꯗ ꯑꯩꯅ ꯂꯩꯃꯔꯦꯟꯕꯤ ꯑꯣꯏꯕ ꯍꯥꯛꯇꯛꯇꯒꯤ ꯀꯔꯤꯗ ꯁꯣꯏꯈꯤꯒꯗꯒꯦ ꯍꯥꯏꯗꯅ ꯆꯦꯛꯁꯤꯟꯅ ꯌꯦꯡꯁꯤꯟꯗꯨꯅ ꯂꯥꯛꯈꯤꯕꯅꯤ꯫ ꯉꯁꯤ ꯐꯥꯎꯕꯗ ꯂꯩꯕꯥꯛꯁꯤꯒꯤ ꯑꯔꯨꯕ ꯋꯥꯐꯝ ꯑꯃꯠꯇꯗ ꯑꯩꯅ ꯏꯅꯤꯡ ꯇꯧꯈꯤꯕꯁꯨ ꯂꯩꯇꯦ꯫ ꯏꯁꯥꯕꯤ, ꯑꯩꯅ ꯍꯣꯠꯅꯖꯔꯤꯕꯁꯤꯡ ꯑꯁꯤꯗ ꯑꯩꯕꯨ ꯊꯥꯖꯕꯤꯗ꯭ꯔꯕꯗꯤ ꯑꯩꯅ ꯃꯈꯥ ꯇꯥꯅ ꯑꯐꯕ ꯊꯕꯛ ꯑꯁꯤ ꯇꯧꯅꯤꯡꯕ ꯄꯣꯛꯂꯨꯕꯒꯤ ꯏꯊꯤꯜ ꯑꯗꯨ ꯏꯐꯝꯗꯒꯤ ꯃꯥꯡꯈ꯭ꯔꯒꯅꯤ꯫" ꯑꯁꯨꯝꯅ ꯂꯩꯃꯔꯦꯟꯕꯤ ꯊꯕꯥꯇꯣꯟ ꯑꯗꯨ ꯃꯤꯠꯂꯨꯗ ꯄꯤꯔꯥꯡ ꯏꯍꯧ ꯋꯥꯈꯜ ꯅꯨꯡꯉꯥꯏꯇꯅ ꯂꯥꯛꯏ꯫ ꯃꯍꯥꯛꯁꯨ ꯀꯥꯡꯖꯩ ꯁꯥꯟꯅꯕꯗ ꯁꯦꯠꯄ ꯅꯤꯄꯥꯒꯤ ꯐꯤꯖꯣꯜ ꯑꯗꯨ ꯁꯦꯠꯆꯤꯟꯈ꯭ꯔꯤ꯫ ꯀꯥꯡꯖꯩꯕꯨꯡꯗ ꯊꯣꯔꯛꯏ꯫ ꯉꯁꯤꯗꯤ ꯊꯕꯥꯇꯣꯟꯒꯤ ꯃꯥꯏꯊꯣꯡ ꯑꯁꯤꯗ ꯊꯣꯠꯄ ꯃꯦꯡꯕꯒꯤ ꯃꯃꯤ ꯑꯃꯠꯇꯗꯤ ꯇꯥꯈꯤꯗ꯭ꯔꯤ꯫ ꯅꯤꯡꯉꯝꯗꯕ ꯄꯦꯟꯗꯕ ꯑꯅꯤꯒꯤ ꯃꯆꯨ ꯁꯪꯈ꯭ꯔꯤ꯫ ꯍꯦꯛ ꯌꯧꯕꯒ ꯑꯉꯝ ꯑꯊꯧ ꯑꯃꯗ ꯃꯣꯏꯔꯥꯡ ꯃꯤꯌꯥꯝ ꯇꯥꯅꯕ ꯂꯥꯎꯊꯣꯛꯍꯟꯈ꯭ꯔꯤ꯫ ꯃꯗꯨꯗꯤ ꯀꯦꯒꯦ ꯃꯣꯏꯔꯥꯡ ꯅꯤꯡꯊꯧ ꯂꯤꯛꯂꯥꯏꯈꯣꯝ ꯑꯁꯤ ꯃꯁꯥ ꯉꯝꯗ꯭ꯔꯗꯨꯅ ꯂꯩꯔꯤ꯫ ꯂꯩꯃꯔꯦꯟꯕꯤ ꯊꯕꯥꯇꯣꯟ ꯑꯁꯤꯅ ꯃꯣꯏꯔꯥꯡ ꯅꯤꯡꯊꯧꯒꯤ ꯃꯍꯨꯠ ꯃꯔꯦꯟ ꯁꯤꯟꯗꯨꯅ ꯁꯥꯟꯅꯕ ꯑꯁꯤ ꯌꯥꯎꯔꯒꯅꯤ ꯍꯥꯏꯗꯨꯅ ꯂꯥꯎꯊꯣꯛꯈ꯭ꯔꯤ꯫ ꯀꯥꯡꯖꯩ ꯁꯥꯟꯅꯒꯗꯧꯔꯤꯕꯁꯤꯒꯤ ꯈꯨꯟꯊꯛ ꯄꯅꯥꯒꯤ ꯂꯨꯆꯤꯡꯕꯤ ꯑꯣꯏꯅ ꯄꯅꯥ ꯀꯥꯡꯖꯩ ꯑꯁꯤ ꯁꯥꯟꯅꯕ ꯌꯥꯎꯔꯒꯅꯤ ꯇꯥꯕꯗ ꯂꯩꯕꯥꯛ ꯃꯤꯌꯥꯝ ꯑꯗꯨꯗꯤ ꯑꯉꯛꯄ ꯑꯣꯏꯈ꯭ꯔꯤ꯫ ꯊꯕꯥꯇꯣꯟꯕꯨ ꯅꯨꯡꯁꯤꯗꯕ ꯃꯤꯁꯤꯡ ꯑꯁꯤꯅ ꯅꯤꯟꯐꯨ ꯅꯤꯟꯐꯨ ꯉꯥꯡꯅꯔꯤ꯫ ꯇꯧꯖ ꯁꯥꯔꯤꯕꯁꯤ ꯅꯨꯄꯤ ꯃꯥꯅ ꯀꯩꯗꯧꯕꯒꯤ ꯅꯨꯄꯥ ꯃꯔꯛ ꯑꯁꯤꯗ ꯐꯧꯌꯥꯟ ꯌꯥꯟꯒꯗꯧꯔꯤꯕꯁꯤꯕꯨ ꯆꯦꯡ ꯃꯔꯛꯁꯤꯗ ꯐꯧꯌꯥꯟ ꯌꯥꯎꯕꯒ ꯆꯞ ꯃꯥꯟꯅꯒꯗꯧꯔꯤ꯫ ꯅꯨꯄꯤ ꯑꯃ ꯑꯣꯏꯕꯒꯤ ꯏꯪꯅ ꯇꯞꯅ ꯂꯤꯔꯤ ꯈꯣꯏꯔꯤꯅ ꯂꯩꯒꯦꯗꯤ ꯍꯥꯏꯗ꯭ꯔꯒ ꯅꯨꯄꯥ ꯃꯌꯥꯝ ꯃꯔꯛ ꯑꯁꯤꯗ ꯆꯣꯡꯁꯤꯟꯗꯨꯅ ꯌꯥꯎꯒꯗꯧꯔꯤꯕꯁꯤꯕꯨ ꯀꯔꯤ ꯃꯔꯝꯒꯤꯅꯣ? ꯑꯁꯨꯝꯅ ꯈꯟꯅꯔꯤ꯫ ꯃꯣꯏꯔꯥꯡ ꯅꯨꯄꯤ ꯄꯨꯝꯕ ꯑꯁꯤ ꯃꯍꯥꯛꯊꯛ ꯂꯣꯏꯅꯃꯛ ꯂꯩꯈꯥ ꯇꯥꯅ ꯆꯤꯡꯊꯒꯗꯧꯔꯤ꯫ ꯂꯩꯃꯔꯦꯟꯕꯤ ꯑꯃ ꯑꯣꯏꯔꯤꯕꯁꯤ ꯂꯩꯕꯥꯛꯀꯤ ꯃꯄꯤ ꯃꯄꯥꯅꯤ ꯍꯥꯏꯗꯅ ꯂꯦꯝꯅ ꯂꯩꯒꯦꯗꯤ ꯍꯥꯏꯔꯒ ꯑꯃꯗꯁꯨ ꯆꯣꯡꯁꯤꯟ ꯆꯣꯡꯁꯤꯟꯗꯅ ꯌꯥꯎꯁꯤꯜꯂꯤꯕꯁꯤꯕꯨ ꯅꯨꯄꯥ ꯃꯔꯥꯏ ꯑꯃꯗꯤ ꯍꯦꯜꯂꯤ꯫ ꯃꯁꯤ ꯑꯁꯨꯝ ꯌꯦꯡꯕꯗ ꯀꯔꯤꯁꯨ ꯀꯥꯟꯅꯗꯕꯗ ꯑꯁꯨꯝꯅ ꯃꯤꯌꯥꯝ ꯑꯁꯤꯅ ꯃꯍꯥꯛ ꯊꯣꯔꯛꯄ ꯎꯕꯁꯤꯗ ꯆꯤꯕꯣꯟ ꯆꯤꯕꯣꯟ ꯉꯥꯡꯅꯕꯗꯨ ꯃꯍꯥꯛꯁꯨ ꯍꯦꯛ ꯇꯥꯔꯨꯔꯤ꯫ ꯃꯄꯨꯔꯣꯏꯕꯅ ꯊꯧꯁꯥ ꯋꯥꯁꯥꯗꯕ ꯃꯥꯕꯨ ꯊꯥꯖꯕꯤꯗꯕꯒꯤ ꯋꯥꯉꯥꯡ ꯁꯉꯥꯡ ꯇꯥꯔꯨꯕꯒꯤ ꯑꯁꯥꯎꯕ ꯂꯣꯏꯗ꯭ꯔꯤꯉꯩꯁꯤꯗ ꯃꯤꯌꯥꯝ ꯃꯥꯡꯗ ꯊꯣꯔꯛꯄꯁꯤꯗ ꯃꯤꯋꯥ ꯉꯥꯡꯅꯕ ꯉꯥꯡꯅꯕꯁꯤꯡ ꯑꯁꯤꯒꯤ ꯋꯥꯍꯩꯁꯤꯡ ꯑꯁꯤ ꯇꯥꯔꯨꯕꯗꯒꯤ ꯍꯦꯟꯅ ꯊꯕꯥꯇꯣꯟ ꯑꯗꯨ ꯅꯥꯈꯣꯡ ꯁꯤꯡꯖꯥ ꯌꯩꯈ꯭ꯔꯦ꯫ ꯃꯍꯥꯛ ꯁꯥꯎꯅꯤꯡꯏ, ꯑꯗꯨꯕꯨ ꯑꯁꯥꯎꯕ ꯑꯗꯨꯗꯤ ꯐꯣꯡꯗꯣꯛꯈꯤꯗ꯭ꯔꯤ꯫ ꯃꯤꯌꯥꯝ ꯑꯁꯤꯅ ꯉꯥꯡꯂꯛꯄ ꯇꯥꯔꯨꯕꯗꯒꯤ ꯃꯁꯥꯗ ꯍꯦꯟꯅ ꯍꯣꯠꯅꯅꯤꯡꯕ ꯑꯃꯗꯤ ꯐꯥꯎꯖꯩ꯫ ꯊꯣꯛꯂꯝꯕ ꯊꯃꯣꯏ ꯑꯗꯨ ꯅꯨꯡꯗꯨꯝ ꯀꯟꯁꯤꯟꯈ꯭ꯔꯦ꯫ ꯈꯨꯠꯇ ꯀꯥꯡꯖꯩ ꯄꯥꯏ, ꯀꯥꯡꯖꯩ ꯁꯥꯟꯅꯕ ꯀꯥꯡꯖꯩꯕꯨꯡ ꯑꯁꯤꯗ ꯊꯣꯔꯛꯏ꯫ ꯃꯁꯥꯗ ꯂꯣꯏꯕ ꯅꯥꯏꯗ꯭ꯔꯕ ꯊꯧꯅꯥ ꯑꯃꯗꯤ ꯐꯥꯎꯖꯔꯤ꯫ ꯉꯁꯤ ꯁꯥꯟꯅꯒꯗꯧꯔꯤꯕ ꯄꯅꯥ ꯀꯥꯡꯖꯩ ꯑꯁꯤ ꯃꯍꯥꯛꯀꯤ ꯄꯅꯥ ꯑꯁꯤꯅ ꯉꯝꯗꯕ ꯌꯥꯗꯦ ꯈꯟꯖꯈ꯭ꯔꯦ꯫ ꯍꯧꯖꯤꯛꯇꯤ ꯄꯅꯥ ꯀꯥꯡꯖꯩ ꯃꯁꯥꯟꯅꯗꯨ ꯍꯧꯈ꯭ꯔꯦ꯫ ꯊꯕꯥꯇꯣꯟ ꯑꯗꯨꯗꯤ ꯑꯋꯥꯡ ꯀꯧꯔꯨ ꯂꯣꯛꯃꯥꯏꯁꯤꯡꯗ ꯏꯅꯨꯡ ꯁꯣꯏꯕ ꯆꯥꯛꯇꯥꯔꯨꯕ ꯃꯆꯨꯝ ꯇꯥꯕ ꯂꯥꯡꯒꯣꯏ ꯁꯥꯃꯨ ꯂꯝꯁꯥꯅ ꯃꯔꯥꯏꯕꯛꯇ ꯆꯤꯡꯒꯤ ꯂꯩꯉꯥꯡ ꯇꯥꯔꯒ ꯃꯅꯥꯇꯣꯟ ꯑꯁꯥꯡꯕꯁꯤꯗ ꯐꯩꯅ ꯄꯨꯗꯨꯅ ꯁꯃꯥꯟꯅꯕ ꯌꯥꯎꯕ꯭ꯔꯥ, ꯂꯦꯡꯃꯥꯟꯅꯕ ꯌꯥꯎꯕ꯭ꯔꯥ, ꯁꯥꯊꯦꯡꯅꯁꯤ ꯊꯣꯔꯛꯎ, ꯌꯥꯊꯤꯟꯅꯁꯤ ꯊꯣꯔꯛꯎ, ꯆꯦꯟꯒꯅꯨ ꯍꯥꯏꯕꯒꯤ ꯃꯇꯥꯒꯨꯝ ꯅꯣꯝꯅ ꯅꯣꯝꯅ ꯆꯠꯄꯒꯨꯝ ꯊꯕꯥꯇꯣꯟ ꯑꯗꯨ ꯅꯨꯄꯤ ꯑꯣꯏꯖꯔꯕꯁꯨ ꯅꯨꯄꯥꯒꯨꯝꯅ ꯁꯖꯠ ꯆꯠꯈ꯭ꯔꯦ꯫ ꯊꯕꯥꯇꯣꯟꯅ ꯊꯣꯔꯛꯄ ꯎꯕꯗ ꯈꯨꯟꯈꯥ ꯄꯅꯥꯒꯤ ꯂꯨꯆꯤꯡꯕ ꯁꯔꯥꯕꯅ ꯍꯥꯏꯔꯛꯏ, "ꯏꯇꯥꯎꯁꯥ, ꯌꯦꯡꯉꯨꯅꯦ, ꯅꯨꯄꯤꯅ ꯅꯨꯄꯥ ꯁꯥꯕꯁꯤ ꯅꯣꯛꯅꯤꯡꯗ꯭ꯔꯥ? ꯀꯣꯅꯨꯡꯗ ꯃꯀꯦ ꯁꯦꯝꯂꯒ ꯂꯩꯒꯦ ꯍꯥꯏꯗ꯭ꯔꯒ ꯃꯤꯌꯥꯝ ꯃꯃꯥꯡ ꯑꯁꯤꯗ ꯁꯔꯥꯕ ꯑꯩꯒꯤ ꯂꯝꯕꯥ ꯄꯥꯅꯤ ꯊꯣꯔꯛꯏꯕꯁꯤꯕꯨ ꯁꯣꯏꯗꯅ ꯀꯨꯝꯍꯩ ꯑꯁꯤ ꯑꯣꯏꯔꯒꯅꯤ꯫ ꯐꯥꯒꯤ ꯇꯥꯗꯨꯅ ꯇꯣꯛꯄ ꯇꯥꯔꯦ꯫ ꯑꯣꯟꯊꯣꯛ ꯑꯣꯟꯊꯣꯛꯄꯅꯤꯀꯣ꯫" ꯅꯨꯃꯤꯠꯀꯤ ꯃꯩꯁꯥ ꯄꯨꯕꯒꯨꯝ ꯑꯁꯥꯎꯕꯅ ꯃꯥꯡꯑꯣꯏꯅꯗꯨꯅ ꯂꯥꯛꯂꯤꯕ ꯊꯕꯥꯇꯣꯟꯅꯤ꯫ ꯅꯥꯏꯇꯣꯝ ꯆꯥꯛꯇꯥꯕ ꯂꯥꯃꯨꯛ ꯑꯃꯒꯨꯝ, ꯃꯄꯥ ꯇꯝꯕ ꯀꯧꯔꯦꯜ ꯁꯟ ꯑꯃꯒꯨꯝ, ꯃꯆꯨꯝ ꯇꯥꯕ ꯂꯥꯡꯒꯣꯏ ꯁꯥꯃꯨ ꯂꯝꯁꯥ ꯑꯃꯒꯨꯝ ꯁꯔꯥꯕꯒ ꯂꯝꯕꯥ ꯄꯥꯅꯔꯤ꯫ ꯍꯟꯇ꯭ꯔꯦ ꯍꯨꯟꯕ ꯑꯗꯨꯅ ꯀꯥꯡꯗ꯭ꯔꯨꯝ ꯑꯗꯨ ꯄꯥꯏ, ꯍꯧꯅ ꯍꯟꯇ꯭ꯔꯦ ꯍꯥꯏꯗꯨꯅ ꯂꯥꯎꯏ꯫ ꯑꯗꯨꯒ ꯄꯅꯥ ꯀꯥꯡꯖꯩꯗꯨꯒꯤ ꯃꯁꯥꯟꯅꯗꯨ ꯍꯧꯈ꯭ꯔꯤ꯫ ꯃꯈꯣꯏ ꯑꯅꯤꯒꯤ ꯀꯥꯡꯖꯩ ꯑꯁꯤꯅ ꯍꯥꯏꯖꯤꯟꯅꯔꯛꯇꯨꯅ ꯀꯥꯡꯆꯞꯅꯔꯛꯂꯕꯗ ꯀꯥꯡꯗ꯭ꯔꯨꯝ ꯑꯗꯨ ꯁꯔꯥꯕꯒꯤ ꯑꯣꯏ ꯊꯪꯕ ꯅꯥꯀꯜ ꯑꯁꯤꯗ ꯇꯥꯈ꯭ꯔꯤ꯫ ꯁꯔꯥꯕꯅ ꯀꯥꯡꯗ꯭ꯔꯨꯝ ꯑꯗꯨ ꯈꯨꯟꯗꯨꯅ ꯆꯦꯜꯂꯤ꯫ ꯊꯕꯥꯇꯣꯟꯅ ꯇꯥꯟꯅꯗꯨꯅ ꯄꯥꯟꯖꯟ ꯆꯟꯐꯝ ꯃꯌꯥꯗꯒꯤ ꯀꯥꯡꯗ꯭ꯔꯨꯝ ꯑꯗꯨ ꯃꯨꯜꯂꯒ ꯆꯦꯜꯂꯛꯄꯁꯤꯗ ꯈꯨꯟꯊꯛꯀꯤ ꯄꯥꯟꯖꯤꯜ ꯑꯃ ꯊꯕꯥꯇꯣꯟꯅ ꯆꯜꯂꯤ꯫ ꯑꯅꯤꯁꯨꯕ ꯍꯟꯇ꯭ꯔꯦ ꯑꯗꯨ ꯍꯨꯜꯂꯤ꯫ ꯊꯕꯥꯇꯣꯟꯅ ꯀꯥꯡꯖꯩ ꯑꯗꯨ ꯀꯥꯡꯗ꯭ꯔꯨꯝ ꯑꯗꯨ ꯆꯦꯟꯗꯨꯅ ꯄꯨꯔꯤ꯫ ꯇꯨꯡꯗꯅ ꯁꯔꯥꯕ ꯑꯗꯨ ꯏꯟꯅꯔꯛꯏ, ꯀꯥꯡꯗ꯭ꯔꯨꯝ ꯑꯗꯨ ꯃꯨꯟꯒꯗꯕꯒꯤ꯫ ꯑꯗꯨꯕꯨ ꯊꯕꯥꯇꯣꯟ ꯑꯗꯨꯅ ꯏꯔꯥꯏ ꯂꯥꯏꯅ ꯇꯨꯡꯌꯥꯟ ꯇꯝꯅ ꯇꯥꯟꯅꯔꯤꯕ ꯁꯔꯥꯕꯗꯨ ꯃꯥꯏꯊꯤꯕ ꯄꯤꯔꯝꯂꯒ ꯍꯟꯗꯛꯃꯨꯛꯁꯨ ꯄꯥꯟꯖꯟ ꯆꯟꯈ꯭ꯔꯦ꯫ ꯉꯁꯤ ꯂꯩꯕꯥꯛ ꯃꯤꯌꯥꯝ ꯃꯃꯥꯡ ꯑꯁꯤꯗ ꯁꯥꯟꯅꯔꯤꯕ ꯃꯁꯥꯟꯅ ꯑꯁꯤ ꯊꯕꯥꯅ ꯉꯝꯈ꯭ꯔꯦ, ꯈꯨꯟꯊꯛ ꯄꯅꯥꯅ ꯉꯝꯂꯤ, ꯈꯨꯟꯈꯥ ꯄꯅꯥ ꯑꯗꯨ ꯃꯥꯏꯊꯤꯈ꯭ꯔꯦ꯫ ꯏꯀꯥꯏꯕ ꯃꯥꯏꯊꯤꯕ ꯅꯪꯗꯨꯅ ꯂꯩꯔꯤꯕ ꯁꯔꯥꯕꯒꯤ ꯅꯥꯛꯇ ꯆꯪꯁꯤꯜꯂꯒ ꯑꯁꯨꯝꯅ ꯁꯔꯥꯕ ꯑꯗꯨ ꯌꯦꯡ ꯊꯕꯥꯇꯣꯟꯅ ꯍꯥꯏꯔꯛꯏ꯫ ꯅꯨꯄꯤꯅꯤ ꯍꯥꯏꯗꯅ ꯍꯟꯊꯅ ꯌꯦꯡꯕꯁꯨ ꯇꯝꯒꯅꯨ ꯍꯥꯏꯅꯕ ꯂꯩꯕꯅꯤ꯫ ꯁꯥꯔꯦꯟ ꯅꯣꯡꯁꯥ ꯃꯆꯥꯅ ꯄꯤꯛꯅ ꯈꯨꯃꯥꯡ ꯁꯣꯜꯂꯝꯗꯦ, ꯇꯥꯡꯖꯤ ꯂꯤꯜꯍꯥ ꯃꯆꯥꯁꯨ ꯄꯤꯛꯅ ꯃꯍꯨ ꯆꯦꯜꯂꯝꯗꯦ꯫ ꯑꯁꯨꯝꯅ ꯍꯥꯏꯔꯝꯂꯒ ꯊꯕꯥꯇꯣꯟ ꯀꯦꯒꯦ ꯀꯪꯂꯥ ꯄꯥꯡꯈ꯭ꯔꯦ꯫ ꯃꯤꯌꯥꯝ ꯑꯁꯤꯅ ꯂꯩꯃꯔꯦꯟꯕꯤ ꯊꯕꯥꯇꯣꯟꯒꯤ ꯇꯧꯕ ꯉꯝꯕ ꯍꯩꯊꯣꯏ ꯁꯤꯡꯊꯣꯏꯕꯗꯨ ꯊꯥꯒꯠꯅꯈꯤ꯫ ꯅꯨꯄꯤ ꯑꯣꯏꯖꯔꯕꯁꯨ ꯅꯨꯄꯥꯒꯨꯝꯅ ꯃꯊꯧꯅꯥ ꯃꯔꯤꯡꯖꯦꯟ ꯑꯗꯨ ꯂꯩ, ꯂꯤꯡꯖꯦꯟ ꯈꯥꯏ꯫ ꯃꯍꯥꯛꯅ ꯀꯦꯒꯦ ꯃꯣꯏꯔꯥꯡ ꯂꯩꯕꯥꯛ ꯑꯁꯤꯒꯤ ꯂꯩꯃꯔꯦꯟꯕꯤ ꯑꯣꯏꯕꯗꯤ ꯃꯇꯤꯛ ꯆꯥꯏ꯫ ꯃꯍꯥꯛꯅ ꯑꯣꯏꯗꯅ ꯀꯅꯥꯅ ꯑꯣꯏꯒꯅꯤ? ꯂꯩꯃꯔꯦꯟꯕꯤ ꯊꯕꯥꯇꯣꯟ ꯑꯁꯤ ꯃꯤꯌꯥꯝꯅ ꯉꯁꯤꯒꯤ ꯃꯁꯥꯟꯅ ꯑꯁꯤꯗꯒꯤ ꯍꯦꯟꯅ ꯏꯀꯥꯏ ꯈꯨꯝꯅꯕ ꯍꯥꯏꯕꯗꯨ ꯑꯣꯏꯈ꯭ꯔꯦ꯫ ꯑꯗꯨꯕꯨ ꯑꯁꯤꯃꯗꯤ ꯂꯩ, ꯃꯍꯥꯛꯄꯨ ꯄꯥꯝꯗꯕ ꯃꯤꯁꯤꯡ ꯑꯗꯨꯒꯤ ꯃꯆꯤꯜ ꯑꯗꯨꯗꯤ ꯃꯍꯥꯛꯅ ꯃꯦꯜꯂꯨꯕ ꯉꯝꯖꯕ ꯅꯠꯇꯦ꯫ ꯁꯔꯥꯕꯗꯤ ꯃꯥꯏꯊꯣꯡ ꯑꯗꯨ ꯂꯨꯛꯊꯖꯩ꯫ ꯏꯀꯥꯏꯕꯅ ꯃꯃꯥꯏ ꯑꯗꯨ ꯉꯥꯡꯁꯪ ꯉꯥꯡ ꯇꯨꯃꯤꯟꯅ ꯂꯨꯛꯊꯗꯨꯅ ꯂꯩꯍꯧꯔꯤ꯫ ꯊꯕꯥꯇꯣꯟ ꯑꯗꯨ ꯇꯨꯃꯤꯟꯅ ꯀꯦꯒꯦ ꯀꯪꯂꯥ ꯌꯧꯔꯛꯂꯒ ꯃꯄꯨꯔꯣꯏꯕꯒꯤ ꯃꯅꯥꯛꯇ ꯆꯪꯗꯅ ꯇꯨꯃꯤꯟꯅ ꯃꯐꯤ ꯑꯗꯨ ꯍꯣꯡꯗꯣꯛꯂꯒ ꯁꯒꯣꯜ ꯁꯪꯗ ꯆꯪꯂꯒ ꯃꯥꯒꯤ ꯑꯋꯨꯜ ꯁꯒꯣꯜ ꯅꯥꯎꯖꯤꯡꯂꯦꯟꯒꯤ ꯅꯥꯛꯇ ꯆꯪꯉꯛꯏ꯫ ꯁꯒꯣꯜ ꯁꯪꯗ ꯅꯨꯃꯤꯗꯥꯡ ꯋꯥꯏꯗꯅꯤ ꯃꯥꯅ ꯆꯪꯂꯛꯂꯤꯕꯗꯨ꯫ ꯅꯥꯎꯖꯤꯡꯂꯦꯟ ꯑꯗꯨ ꯊꯕꯥꯅ ꯃꯊ꯭ꯋꯥꯏ ꯏꯅꯨꯡ ꯅꯨꯡꯉꯥꯏꯇꯅ ꯆꯪꯂꯛꯄꯁꯤ ꯎꯕꯗ ꯅꯨꯡꯉꯥꯏꯖꯗꯦ꯫ ꯊꯕꯥꯇꯣꯟꯅ ꯍꯥꯏꯔꯛꯏ, "ꯄꯟꯊꯧ ꯁꯛꯄ ꯅꯥꯎꯖꯤꯡꯂꯦꯟ, ꯍꯧꯖꯤꯛꯃꯛ ꯃꯁꯤ ꯎꯈ꯭ꯔꯨꯜ ꯇꯥꯟꯅ ꯄꯨꯕꯤꯌꯣ꯫" ꯑꯁꯤ ꯍꯥꯏꯔꯒ ꯍꯤꯛꯅ ꯍꯤꯛꯅ ꯀꯞꯆꯔꯤ꯫ ꯑꯗꯨꯒ ꯑꯃꯨꯛ ꯑꯁꯨꯝꯅ ꯃꯈꯥ ꯇꯥꯔꯛꯏ, "ꯀꯦꯒꯦ ꯃꯣꯏꯔꯥꯡ ꯂꯩꯕꯥꯛ ꯑꯁꯤꯗ ꯅꯆꯥ ꯑꯩꯗꯤ ꯂꯩꯅꯤꯡꯗ꯭ꯔꯤ꯫ ꯅꯄꯥꯔꯤ ꯑꯣꯏꯕꯅ ꯑꯩ ꯑꯁꯤ ꯊꯧꯁꯥ ꯋꯥꯁꯥꯗ꯭ꯔꯤ꯫ ꯑꯩꯗꯤ ꯅꯨꯄꯤꯅꯤ, ꯅꯨꯄꯤ ꯑꯃ ꯑꯣꯏꯅ ꯂꯩꯌꯨ ꯍꯥꯏꯕ ꯋꯥꯈꯜꯂꯣꯟ ꯑꯁꯤꯗ ꯃꯆꯨ ꯁꯪꯈ꯭ꯔꯕ ꯅꯄꯥꯔꯤꯒꯤ ꯋꯥꯈꯜꯁꯤ ꯑꯩꯒ ꯃꯥꯟꯅꯗ꯭ꯔꯤ꯫ ꯋꯥꯈꯜ ꯃꯥꯟꯅꯔꯨꯗ꯭ꯔꯕꯗꯤ ꯀꯩꯗꯧꯔꯨꯒꯅꯤ? ꯑꯩ ꯃꯍꯥꯛꯀꯤ ꯃꯅꯥꯛꯇ ꯂꯩꯅꯤꯡꯗ꯭ꯔꯤ꯫ ꯍꯧꯖꯤꯛꯃꯛ ꯅꯆꯥ ꯑꯩꯕꯨ ꯁꯌꯥꯡꯊꯛꯇ ꯇꯣꯡꯂꯒ ꯄꯨꯕꯤꯔꯣ꯫ ꯃꯁꯤ ꯈꯨꯜ ꯌꯧꯅꯕ ꯑꯩꯕꯨ ꯄꯣꯛꯄ ꯄꯟꯊꯧꯒꯤ ꯃꯔꯝꯈꯩ ꯍꯩꯉꯥꯡꯗꯁꯨ ꯆꯠꯅꯤꯡꯗꯦ꯫" ꯑꯁꯤ ꯍꯥꯏꯔꯒ ꯊꯕꯥꯇꯣꯟ ꯑꯗꯨ ꯍꯤꯛꯅ ꯍꯤꯛꯅ ꯀꯞꯆꯔꯤ꯫ ꯊꯕꯥꯇꯣꯟꯅ ꯀꯞꯄ ꯑꯗꯨ ꯎꯕꯗ ꯃꯃꯣꯝ ꯀꯧꯕꯅꯤꯅ ꯅꯨꯡꯉꯥꯏꯖꯗꯦ꯫ ꯑꯃꯨꯛꯇꯪ ꯍꯧꯅ ꯅꯥꯎꯖꯤꯡꯂꯦꯟ ꯑꯗꯨ ꯈꯣꯡꯏ꯫ ꯊꯕꯥꯇꯣꯟ ꯅꯥꯎꯖꯤꯡꯂꯦꯟꯒꯤ ꯁꯌꯥꯡꯊꯛꯇ ꯇꯣꯡꯈꯠꯈ꯭ꯔꯦ꯫ ꯑꯅꯤ ꯑꯗꯨ ꯂꯣꯟꯅ ꯇꯨꯝꯃꯤꯟ ꯊꯕꯥꯇꯣꯟ ꯑꯗꯨ ꯑꯔꯣꯝꯕ ꯂꯝꯕꯤꯗ ꯀꯅꯥꯃꯠꯇ ꯎꯍꯟꯗꯅ, ꯍꯥꯏꯔꯝ ꯇꯥꯛꯂꯝꯗꯅ ꯃꯁꯤ ꯈꯨꯜ ꯌꯧꯅꯕ ꯁꯒꯣꯜ ꯑꯗꯨ ꯇꯣꯡꯗꯨꯅ ꯆꯠꯈ꯭ꯔꯦ꯫ ꯅꯨꯃꯤꯗꯥꯡ ꯋꯥꯏꯁꯤꯗ ꯑꯁꯣꯝꯗꯅ ꯂꯤꯛꯂꯥꯏꯈꯣꯝ ꯑꯗꯨ ꯍꯤꯗꯥꯛ ꯂꯥꯡꯊꯛ ꯇꯧꯕꯁꯤꯗ ꯆꯥꯅꯔꯨꯕꯗꯒꯤ ꯂꯨꯛꯂꯥꯏ ꯇꯤꯜꯂꯥꯏ ꯑꯗꯨ ꯈꯔ ꯍꯟꯖꯔꯤ꯫ ꯃꯁꯥ ꯏꯔꯤꯕꯗꯨ, ꯂꯤꯛꯂꯥꯏ ꯈꯣꯡꯕꯗꯨ ꯃꯁꯥꯅꯧ ꯂꯩꯃꯔꯤꯃꯩ ꯊꯕꯥꯇꯣꯟ ꯑꯁꯤꯅ ꯄꯥꯟꯖꯟ ꯆꯟꯗꯨꯅ ꯈꯨꯟꯇꯛ ꯄꯅꯥ ꯑꯁꯤꯅ ꯄꯅꯥ ꯀꯥꯡꯖꯩ ꯊꯣꯏꯕꯒꯤ ꯄꯥꯎ ꯑꯁꯤ ꯇꯥꯔꯕꯅꯤ꯫ ꯄꯅꯥ ꯀꯥꯡꯖꯩ ꯊꯣꯏꯕꯒꯤ ꯍꯔꯥꯎ ꯇꯌꯥꯝꯕ ꯑꯗꯨ ꯐꯣꯡꯗꯣꯛꯀꯦ ꯍꯥꯏꯗꯅ ꯋꯥꯅ ꯉꯥꯏꯔꯤꯕ ꯂꯤꯛꯂꯥꯏ ꯈꯣꯡꯕꯅꯤ꯫ ꯂꯤꯛꯂꯥꯏ ꯈꯣꯡꯕ ꯑꯗꯨ ꯃꯅꯥꯏ ꯑꯆꯥꯟꯕ ꯑꯃ ꯌꯦꯡꯂꯒ ꯑꯁꯨꯝꯅ ꯍꯥꯏꯔꯛꯏ, "ꯂꯣꯏꯁꯪ ꯃꯆꯥ, ꯀꯩꯗꯧꯕ ꯌꯥꯎꯔꯕꯅꯣ? ꯍꯧꯖꯤꯛ ꯐꯥꯎꯕ ꯂꯩꯃꯔꯤꯃꯩ ꯊꯕꯥꯇꯣꯟ ꯑꯗꯨ ꯈꯣꯡꯗꯣꯏꯔꯛꯇ꯭ꯔꯤꯕꯁꯤꯕꯨ? ꯍꯧꯖꯤꯛ ꯐꯥꯎꯕ ꯀꯥꯡꯖꯩꯕꯨꯡꯗ ꯂꯩꯍꯧꯔꯤꯕ꯭ꯔꯅꯤ?" ꯂꯣꯏꯁꯪ ꯃꯆꯥ ꯑꯃꯅ, "ꯂꯤꯛꯂꯥꯏ ꯉꯥꯡꯉꯣꯏ ꯀꯦꯒꯦ ꯅꯤꯡꯊꯧ, ꯅꯅꯥꯏ ꯃꯤ ꯊꯥꯅ ꯌꯦꯡꯍꯜꯂꯨꯔꯕꯁꯨ ꯉꯁꯥꯏ ꯀꯥꯡꯖꯩꯕꯨꯡꯗ ꯇꯤꯜꯍꯧꯕ ꯃꯤꯌꯥꯝ ꯑꯗꯨꯗꯤ ꯍꯧꯖꯤꯛꯇꯤ ꯑꯃꯐꯥꯎ ꯂꯩꯍꯧꯗ꯭ꯔꯤ, ꯇꯨꯃꯤꯠ ꯐꯥꯎ ꯄꯥꯏꯍꯧꯗ꯭ꯔꯦꯗꯣ꯫" ꯂꯤꯛꯂꯥꯏ ꯈꯣꯡꯕꯅ, "ꯑꯗꯨꯗꯤ ꯂꯩꯃꯔꯤꯃꯩ ꯊꯕꯥꯇꯣꯟꯗꯤ ꯀꯗꯥꯏꯗ ꯆꯠꯈ꯭ꯔꯕꯅꯣ? ꯀꯦꯒꯦ ꯀꯪꯂꯥꯗꯁꯨ ꯂꯩꯈꯤꯕ꯭ꯔꯥ? ꯅꯠꯇ꯭ꯔꯒꯅ ꯃꯣꯏꯔꯥꯡ ꯑꯉꯝ ꯑꯊꯧꯁꯤꯡꯒ ꯂꯩꯕꯥꯛꯀꯤ ꯋꯥꯒ ꯇꯥꯟꯅꯔꯝꯒꯗ꯭ꯔꯥ? ꯑꯗꯨꯕꯨ ꯍꯧꯖꯤꯛꯇꯤ ꯊꯣꯏꯗꯣꯛꯄ ꯇꯉꯥꯏ ꯐꯗꯕ ꯊꯕꯛꯀꯤ ꯋꯥꯗꯤ ꯂꯩꯇꯕꯅꯤꯁꯤ ꯈꯟꯅꯅꯤꯡꯉꯥꯏꯁꯨ꯫ ꯃꯗꯨꯕꯨ ꯀꯗꯥꯏ ꯇꯥꯅ ꯆꯠꯈ꯭ꯔꯕꯅꯣ? ꯈꯣꯏꯅꯧ ꯃꯇꯥꯁꯤꯡ ꯑꯗꯨꯒ ꯂꯩꯔꯝꯒꯗ꯭ꯔꯅꯤ ꯂꯩꯃꯀꯣꯟꯗ?" ꯂꯤꯛꯂꯥꯏ ꯈꯣꯡꯕꯗꯨ ꯋꯥꯗꯕ ꯉꯝꯖꯗꯦ꯫ ꯊꯕꯥꯇꯣꯟ ꯎꯔꯛꯇ꯭ꯔꯕꯁꯤꯗ ꯂꯣꯏꯁꯪ ꯃꯆꯥ ꯑꯗꯨꯗ ꯄꯥꯈꯣꯟ ꯊꯥꯈ꯭ꯔꯦ꯫ ꯊꯕꯥꯇꯣꯟ ꯀꯧꯔꯁꯨ ꯃꯥꯒꯤ ꯅꯥꯛꯇ ꯂꯥꯛꯇꯕ ꯌꯥꯗꯦ꯫ ꯂꯣꯏꯁꯪ ꯃꯆꯥ ꯑꯁꯤꯗ ꯅꯠꯇꯅ ꯅꯤꯡꯊꯧꯀꯣꯟꯗ ꯂꯩꯔꯤꯕ ꯃꯤꯌꯥꯝ ꯑꯗꯨ ꯆꯪꯗꯨꯅ ꯂꯩꯃꯔꯤꯃꯩ ꯊꯕꯥꯇꯣꯟ ꯑꯗꯨ ꯐꯪꯅꯕ ꯊꯤꯕꯗ ꯊꯤꯕ ꯐꯪꯈꯤꯗ꯭ꯔꯦ꯫ ꯃꯈꯣꯏ ꯃꯁꯦꯟ ꯑꯗꯨ ꯃꯍꯩ ꯃꯍꯩ ꯍꯥꯏꯅꯔꯤ꯫ ꯀꯗꯥꯏꯗꯕꯨ ꯆꯠꯈ꯭ꯔꯕꯅꯣ? ꯑꯁꯨꯝꯅ ꯂꯩꯃꯔꯤꯃꯩ ꯊꯕꯥꯇꯣꯟ ꯑꯗꯨ ꯍꯥꯏꯔꯝ ꯇꯥꯛꯂꯝꯗꯅ ꯊꯕꯛ ꯈꯛ ꯇꯧꯗ꯭ꯔꯤꯕꯅꯤ꯫ ꯊꯕꯥꯇꯣꯟ ꯑꯁꯤ ꯊꯤꯕ ꯐꯪꯗ꯭ꯔꯤ, ꯀꯗꯥꯏꯗ ꯂꯩꯔꯝꯒꯗꯕꯅꯣ ꯍꯥꯏꯕ ꯈꯪꯗ꯭ꯔꯕꯁꯤꯗ ꯂꯣꯏꯁꯪ ꯃꯆꯥ ꯑꯁꯤꯅ ꯄꯥꯎ ꯇꯝꯖꯩ꯫ ꯄꯥꯎ ꯑꯗꯨ ꯇꯥꯔꯨꯕꯗꯒꯤ ꯂꯤꯛꯂꯥꯏ ꯈꯣꯡꯕꯗꯨ ꯃꯤꯍꯨꯜ ꯑꯗꯨ ꯈꯣꯡꯐꯝ ꯁꯨꯈꯤꯗ꯭ꯔꯤ꯫ ꯃꯊꯃꯣꯏꯗ ꯆꯤꯡꯅꯕ ꯑꯃꯗꯤ ꯐꯥꯎꯖꯔꯤ꯫ ꯊꯕꯥꯇꯣꯟ ꯑꯗꯨ ꯆꯥꯅꯃꯛꯀꯤ ꯃꯉꯣꯟꯗ ꯁꯥꯎꯔꯦ ꯍꯥꯏꯕꯁꯤ꯫ ꯅꯤꯡꯊꯧ ꯃꯅꯥꯏ ꯑꯃꯅ ꯄ꯭ꯔꯞ ꯄ꯭ꯔꯞ ꯆꯦꯟꯁꯤꯜꯂꯛꯇꯨꯅ ꯄꯥꯎ ꯇꯝꯖꯔꯤ꯫ ꯀꯦꯒꯦ ꯉꯥꯡꯉꯣꯏ ꯏꯅꯤꯡꯊꯧ, ꯂꯥꯡꯒꯣꯏ ꯁꯒꯣꯜ ꯀꯥꯔꯨꯕꯤ ꯂꯩꯃꯔꯦꯟꯕꯤꯒꯤ ꯄꯟꯊꯧ ꯆꯠꯄ ꯅꯥꯎꯖꯤꯡꯂꯦꯟ ꯑꯗꯨ ꯁꯒꯣꯜ ꯁꯪꯗ ꯂꯩꯍꯧꯗ꯭ꯔꯤ꯫ ꯁꯒꯣꯜ ꯁꯪꯒꯤ ꯃꯈꯥꯔꯣꯝ ꯊꯪꯕꯁꯤꯗ ꯂꯥꯡꯒꯣꯏ ꯁꯒꯣꯜ ꯀꯥꯔꯨꯕꯤ ꯊꯧꯈꯤꯕꯒꯤ ꯈꯣꯡꯒꯨꯜ ꯑꯗꯨ ꯇꯥꯍꯧꯏꯗꯣ ꯏꯅꯤꯡꯊꯧ꯫ ꯁꯣꯏꯗ꯭ꯔꯤ, ꯂꯩꯃꯔꯦꯟꯕꯤ ꯊꯕꯥꯇꯣꯟ ꯅꯠꯇꯅ ꯂꯥꯡꯒꯣꯏ ꯁꯒꯣꯜ ꯑꯁꯤꯕꯨ ꯄꯨꯕ ꯉꯝꯕꯗꯤ ꯃꯇꯤꯛ ꯂꯩꯇꯕꯅꯤ ꯀꯅꯥ ꯑꯃꯠꯇꯅ꯫ ꯂꯥꯟꯃꯤ ꯑꯁꯤꯒꯤ ꯋꯥꯗꯨ ꯇꯥꯕꯗ ꯂꯤꯛꯂꯥꯏ ꯈꯣꯝꯕꯗꯨ ꯊꯃꯣꯏ ꯃꯆꯦꯠ ꯇꯥꯅ ꯀꯥꯏꯔꯤ꯫ ꯂꯤꯛꯂꯥꯏ ꯈꯣꯝꯕꯅ, "ꯀꯔꯤ ꯃꯔꯝꯒꯤꯅꯣ ꯊꯕ ꯂꯥꯡꯒꯣꯏ ꯁꯒꯣꯜ ꯊꯧꯗꯨꯅ ꯃꯁꯥꯕꯤ ꯑꯩꯒꯤ ꯄꯨꯛꯃꯦꯟ ꯄꯥꯎꯃꯤꯟꯅꯔꯝꯗꯅ ꯃꯗꯣꯝ ꯇꯨꯃꯤꯟꯅ ꯆꯠꯄꯗꯤ? ꯀꯔꯥꯏꯗꯕꯨ ꯆꯠꯄꯅꯣ? ꯑꯣꯟꯊꯣꯛꯅꯁꯨ ꯊꯃꯣꯏ ꯀꯜꯂꯤꯗꯀꯣ꯫"